ꯑꯍꯥꯟꯕꯃꯛꯇꯗ ꯃꯤꯔꯦꯜꯒꯤ ꯃꯤꯡꯁꯦꯜ ꯌꯨꯇ꯭ꯌꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯏꯀꯣꯛꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛ ꯕꯥꯞꯅ ꯁꯥꯗꯨꯅ ꯏꯖꯕ ꯋꯥꯔꯤ ꯑꯃꯈꯛ ꯄꯨꯗꯨꯅ ꯂꯥꯛꯆꯔꯦ꯫ ꯋꯥꯔꯤ ꯑꯁꯤꯒꯤ ꯃꯃꯤꯡꯗꯤ ꯂꯥꯏꯖꯒꯤ ꯊꯋꯥꯏ꯫ ꯋꯥꯔꯤ ꯑꯁꯤꯕꯨ ꯏꯕꯤꯔꯛꯄ ꯁꯅꯥꯊꯣꯏ ꯅꯤꯡꯊꯧꯖꯝ ꯊꯧꯕꯥꯜꯗꯒꯤ꯫ ꯋꯥꯔꯤ ꯑꯁꯤ ꯍꯧꯖꯤꯛ ꯃꯌꯥꯝ ꯄꯨꯟꯅ ꯇꯥꯃꯤꯟꯅꯔꯁꯤ꯫ ꯂꯥꯏꯖ ꯃꯁꯛ ꯃꯇꯧ ꯐꯖꯕꯤ ꯆꯨꯡ ꯐꯤꯔꯥꯟ ꯆꯥꯕꯤ, ꯍꯦꯛ ꯌꯦꯡꯕꯗ ꯃꯤꯄꯨꯝ ꯈꯨꯗꯤꯡꯃꯛꯀꯤ ꯊꯃꯣꯏꯕꯨ ꯍꯨꯕ ꯉꯝꯕꯤ, ꯌꯥꯝꯅ ꯏꯪ ꯇꯞꯆꯕꯤ ꯅꯨꯄꯤ ꯃꯆꯥ ꯑꯃꯅꯤ꯫ ꯂꯩꯁꯥꯕꯤ ꯄꯨꯡꯀꯛ ꯐꯥꯔꯛꯄꯒꯤ ꯌꯦꯡꯕꯁꯨ ꯌꯥꯝꯅ ꯅꯨꯡꯉꯥꯏꯕ ꯃꯇꯝꯅꯤ꯫ ꯑꯗꯨꯕꯨ ꯂꯥꯏꯖ ꯃꯃꯥ ꯑꯇꯣꯝꯕꯤꯅ ꯌꯣꯛꯄꯅ ꯅꯨꯡꯉꯥꯏꯕ ꯍꯥꯏꯕꯗꯨ ꯀꯔꯤꯅꯣ ꯈꯪꯂꯝꯗꯦ꯫ ꯃꯇꯝ ꯆꯨꯞꯄꯗ ꯃꯃꯥ ꯇꯣꯝꯕꯤ ꯑꯗꯨꯅ ꯑꯣꯠꯇꯨꯅꯇ ꯂꯩ꯫ ꯑꯗꯨꯅ ꯃꯍꯥꯛꯀꯤ ꯄꯨꯟꯁꯤ ꯑꯗꯨ ꯃꯍꯥꯛꯀꯤ ꯃꯁꯔꯨꯛ ꯀꯞꯄ ꯑꯗꯨꯅ ꯑꯗꯨꯃꯛ ꯑꯣꯏꯔꯝꯃꯤ꯫ ꯌꯨꯝꯒꯤ ꯊꯕꯛ ꯏꯪꯈꯥꯡ ꯍꯣꯠꯅꯔꯤꯉꯩ ꯃꯃꯥꯟꯅꯕꯤ ꯇꯤꯟꯅꯕꯁꯨ ꯁꯪꯂꯝꯗꯦ꯫ ꯀꯨꯝꯍꯩ ꯍꯔꯥꯎ ꯀꯌꯥ ꯑꯃꯁꯨ ꯂꯥꯛꯂꯕꯁꯨ ꯆꯠꯅꯤꯡꯂꯕꯁꯨ ꯆꯠꯄꯗꯤ ꯐꯪꯖꯗꯦ꯫ ꯑꯁꯨꯝꯅ ꯃꯍꯥꯛꯀꯤ ꯃꯧꯄꯥ ꯕꯣꯏꯅꯥꯎꯒ ꯌꯥꯝꯅ ꯋꯥꯅ ꯃꯃꯥ ꯑꯇꯣꯝꯕꯤꯒꯤ ꯇꯝꯊꯤꯔꯕ ꯁꯔꯩ ꯀꯌꯥ ꯑꯗꯨ ꯈꯥꯡꯗꯨꯅ ꯄꯨꯟꯁꯤ ꯂꯦꯜꯂꯛꯏ꯫ ꯂꯥꯏꯖꯒꯤ ꯃꯄꯥ ꯇꯣꯝꯄꯣꯛ ꯑꯌꯥꯝꯕ ꯃꯇꯝꯗ ꯌꯨꯝꯗ ꯂꯩꯔꯝꯗꯦ, ꯂꯪꯐꯩꯗ ꯊꯕꯛ ꯁꯨꯕ ꯆꯠꯂꯝꯃꯤ꯫ ꯃꯄꯥ ꯂꯩꯇꯕꯒꯤ ꯈꯨꯗꯣꯡꯆꯥꯕ ꯂꯧꯗꯨꯅ ꯂꯥꯏꯖ ꯃꯆꯤꯟ ꯃꯧꯄꯥ ꯑꯗꯨ ꯃꯃꯥ ꯑꯇꯣꯝꯕꯤꯅ ꯌꯥꯝꯅ ꯑꯣꯠꯄꯤ ꯅꯩꯕꯤꯔꯝꯃꯤ꯫ ꯑꯗꯨꯕꯨ ꯃꯧꯄꯥ ꯑꯗꯨꯗꯤ ꯑꯉꯥꯡ ꯑꯣꯏꯕꯅ ꯁꯥꯟꯅꯕ ꯍꯦꯛꯇ ꯆꯠꯈꯤꯔꯝꯃꯤ꯫ ꯃꯍꯥꯛꯇꯤ ꯑꯋꯥꯕ ꯀꯌꯥ ꯈꯪꯂꯝꯗꯦ꯫ ꯃꯇꯝꯅ ꯑꯁꯨꯝ ꯍꯧꯈꯤꯕꯅ ꯂꯥꯏꯖ ꯃꯁꯛ ꯃꯇꯧ ꯐꯖꯕꯁꯨ ꯑꯁꯨꯝ ꯍꯦꯟꯒꯠꯂꯛꯂꯝꯃꯤ꯫ ꯂꯥꯏꯖ ꯃꯁꯛ ꯃꯇꯧ ꯐꯖꯕꯒꯤ ꯃꯇꯤꯛ ꯅꯨꯄꯥ ꯃꯆꯥꯁꯤꯡꯅꯁꯨ ꯌꯥꯝꯅ ꯇꯥꯟꯅꯖꯕ ꯃꯇꯝ ꯑꯣꯏꯔꯝꯃꯤ꯫ ꯃꯍꯥꯛꯀꯤ ꯂꯩꯀꯥꯏ ꯑꯗꯨꯗꯒꯤꯁꯨ ꯊꯣꯏꯕ ꯀꯧꯕ ꯅꯨꯄꯥ ꯃꯆꯥ ꯑꯃꯅ ꯃꯍꯥꯛꯄꯨ ꯊꯃꯣꯏ ꯁꯦꯡꯅ ꯅꯨꯡꯁꯤꯖꯔꯝꯃꯤ꯫ ꯊꯣꯏꯕꯅꯗꯤ ꯂꯥꯏꯖꯕꯨ ꯊꯃꯣꯏ ꯁꯦꯡꯅ ꯅꯨꯡꯁꯤꯖꯕꯅꯤ꯫ ꯑꯗꯨꯕꯨ ꯂꯥꯏꯖꯅꯗꯤ ꯃꯃꯥ ꯑꯇꯣꯝꯕꯤꯒꯤ ꯁꯥꯔꯩ ꯑꯗꯨ ꯀꯤꯕꯗꯒꯤ ꯅꯨꯡꯁꯤ ꯅꯤꯉꯣꯜꯒꯤ ꯂꯝꯕꯤꯗꯒꯤ ꯅꯥꯊꯩꯗꯨꯅꯇ ꯂꯩꯔꯝꯃꯤ꯫ ꯂꯩꯀꯥꯏ ꯃꯁꯦꯜ ꯑꯣꯏꯕꯅ ꯕꯣꯏꯅꯥꯎꯒ ꯊꯣꯏꯕꯒꯁꯨ ꯌꯥꯝꯅ ꯇꯣꯏꯅ ꯊꯦꯡꯅꯔꯝꯃꯤ꯫ ꯑꯗꯨꯒ ꯊꯣꯏꯕꯅ ꯕꯣꯏꯅꯥꯎꯗ ꯌꯥꯝꯅ ꯇꯣꯏꯅ ꯐꯥꯒꯤ ꯇꯧꯗꯨꯅ ꯂꯛꯅꯔꯝꯃꯤ꯫ "ꯍꯩ ꯏꯕꯥꯏ ꯀꯧꯅꯍꯦ" ꯍꯥꯏꯗꯨꯅ, "ꯅꯆꯦꯗꯣ ꯇꯥ ꯊꯣꯏꯕꯅ ꯅꯨꯡꯁꯤ ꯍꯥꯏꯔꯛꯏ ꯍꯥꯏꯌꯨ, ꯌꯨꯝ ꯌꯧꯕꯒ ꯑꯆꯥꯄꯣꯠ ꯂꯩꯕꯤꯗꯣꯏꯅꯦ" ꯑꯁꯤ ꯍꯥꯏꯗꯨꯅ ꯇꯠꯇꯅ ꯍꯥꯏꯔꯝꯃꯤ꯫ ꯕꯣꯏꯅꯥꯎꯗꯤ ꯑꯉꯥꯡꯅꯤ, ꯑꯗꯨꯅ ꯃꯆꯦꯗ ꯋꯥꯔꯤ ꯄꯨꯝꯅꯃꯛ ꯑꯗꯨ ꯇꯝꯖꯩ꯫ ꯑꯗꯨꯕꯨ ꯂꯥꯏꯖꯅꯗꯤ ꯀꯌꯥ ꯊꯧꯁꯥꯔꯨꯗꯦ, ꯑꯉꯥꯡꯒꯤ ꯋꯥꯕꯨ ꯍꯥꯏꯗꯨꯅ ꯈꯟꯇꯣꯛꯏ꯫ ꯅꯣꯡꯃ ꯂꯥꯏꯖꯅ ꯏꯁꯤꯡ ꯁꯣꯛꯄ ꯊꯣꯛꯂꯛꯏ ꯃꯈꯣꯏ ꯂꯩꯀꯥꯏꯒꯤ ꯄꯨꯈ꯭ꯔꯤ ꯑꯆꯧꯕ ꯑꯗꯨꯗ꯫ ꯃꯇꯝ ꯑꯗꯨꯗ ꯊꯣꯏꯕꯁꯨ ꯊꯣꯛꯂꯛꯄꯗ ꯃꯄꯥ ꯆꯥꯟꯅꯗꯨꯅ ꯍꯦꯛ ꯊꯦꯡꯅꯔꯨꯔꯦ꯫ ꯊꯣꯏꯕꯅ, "ꯂꯥꯏꯖ, ꯏꯁꯤꯡ ꯁꯣꯛꯄ ꯊꯣꯛꯂꯛꯏꯔꯣ?" ꯂꯥꯏꯖꯅ ꯍꯥꯏꯔꯒ ꯂꯩꯊꯣꯛꯂꯒ ꯆꯠꯀꯦ ꯇꯧꯏ꯫ ꯊꯣꯏꯕꯅ, "ꯉꯥꯏꯈꯨꯋꯣ, ꯋꯥ ꯑꯃꯇ ꯍꯥꯏꯒꯦ." ꯂꯥꯏꯖꯅ, "ꯀꯔꯤꯅꯣ? ꯑꯩ ꯈꯔ ꯊꯨꯔꯦ, ꯍꯥꯏꯒꯗꯕ ꯑꯣꯏꯔꯕꯗꯤ ꯈꯔ ꯊꯨꯅ ꯍꯥꯏꯕꯤꯔꯛꯎ." ꯊꯣꯏꯕꯅ, "ꯑꯩꯅ ꯅꯍꯥꯟ ꯕꯣꯏꯅꯥꯎꯗ ꯍꯥꯏꯈꯤꯕ ꯋꯥꯗꯣ" ꯑꯁꯤ ꯍꯥꯏꯔꯒ ꯇꯨꯃꯤꯟꯅ ꯂꯩ꯫ ꯂꯥꯏꯖꯅ, "ꯇꯥꯃꯣ ꯊꯣꯏꯕ, ꯑꯩꯒꯤꯗꯤ ꯅꯈꯣꯏꯅ ꯍꯦꯟꯅ ꯈꯪꯂꯤꯕꯗꯨꯅꯤ꯫ ꯑꯩ ꯍꯧꯖꯤꯛ ꯑꯗꯨꯒꯨꯝꯕ ꯂꯝꯕꯤꯗ ꯆꯠꯄ ꯄꯥꯝꯗ꯭ꯔꯤ" ꯑꯁꯤ ꯍꯥꯏꯔꯒ ꯏꯁꯤꯡ ꯁꯣꯛꯄ ꯑꯗꯨ ꯄꯨꯈ꯭ꯔꯤꯗ ꯀꯨꯝꯈ꯭ꯔꯦ꯫ ꯊꯣꯏꯕꯁꯨ ꯏꯀꯥꯏꯔꯗꯨꯅ ꯃꯃꯥꯏ ꯑꯗꯨ ꯉꯥꯡꯁꯤꯡ ꯉꯥꯡꯈꯠꯂꯛꯏ꯫ ꯑꯗꯨꯒ ꯏꯀꯥꯏꯔꯕꯁꯨ ꯏꯀꯥꯏꯅ ꯑꯔꯣꯏꯕ ꯑꯣꯏꯅ ꯋꯥ ꯑꯃꯇꯪ ꯍꯥꯏꯔꯝꯈꯤꯒꯦ ꯈꯟꯗꯨꯅ ꯂꯥꯏꯖ ꯀꯥꯔꯛꯄ ꯉꯥꯏꯔꯝꯃꯤ꯫ ꯂꯥꯏꯖ ꯇꯞꯅ ꯀꯥꯔꯛꯏ꯫ ꯊꯣꯏꯕꯅ, "ꯑꯗꯣ ꯂꯥꯏꯖ, ꯑꯩꯗꯤ ꯅꯪꯕꯨ ꯊꯃꯣꯏ ꯁꯦꯡꯅ ꯅꯨꯡꯁꯤ꯫ ꯅꯪꯅ ꯀꯔꯤꯒꯨꯝꯕ ꯑꯋꯥꯕ ꯇꯥꯔꯕ ꯃꯇꯝꯗ ꯅꯠꯇ꯭ꯔꯒꯅ ꯑꯩꯕꯨ ꯅꯤꯡꯁꯤꯡꯕꯤꯔꯛꯄ ꯊꯣꯛꯂꯕꯗꯤ ꯑꯩꯒꯤ ꯅꯥꯛꯇ ꯂꯥꯛꯎꯀꯣ꯫ ꯑꯩ ꯅꯪꯕꯨ ꯃꯇꯝ ꯆꯨꯞꯄꯗ ꯉꯥꯏꯔꯤ ꯍꯥꯏꯕꯁꯦ ꯀꯥꯎꯕꯤꯒꯅꯨꯀꯣ꯫ ꯑꯩꯅ ꯅꯍꯥꯛꯀꯤ ꯃꯇꯦꯡ ꯁꯣꯏꯗꯅ ꯄꯥꯡꯒꯅꯤ" ꯑꯁꯤ ꯍꯥꯏꯗꯨꯅ ꯅꯤꯡꯉꯝꯗꯕ ꯑꯃꯒ ꯂꯣꯏꯅꯅ ꯃꯍꯥꯛ ꯆꯠꯈꯤꯔꯝꯃꯤ꯫ ꯂꯥꯏꯖꯁꯨ ꯊꯣꯏꯕꯅ ꯆꯠꯈꯤꯕ ꯃꯥꯏꯀꯩ ꯑꯗꯨ ꯌꯦꯡꯗꯨꯅ ꯑꯗꯨꯃꯛ ꯉꯥꯏꯍꯥꯛ ꯂꯩꯍꯧꯔꯕ ꯃꯇꯨꯡ ꯃꯌꯨꯝꯗ ꯆꯪꯈꯤꯔꯝꯃꯤ꯫ ꯕꯤꯅꯥꯅ, "ꯍꯩ, ꯏꯁꯤꯡ ꯁꯣꯛꯄꯕꯨ ꯑꯗꯨ ꯀꯨꯏꯕ꯭ꯔꯅꯦ? ꯀꯔꯤ ꯑꯃꯨꯛ ꯇꯧꯔꯒ ꯂꯩꯔꯤꯅꯣ? ꯊꯕꯛ ꯌꯥꯝꯃꯤ ꯈꯪꯗ꯭ꯔꯣ ꯍꯥ?" ꯂꯥꯏꯖꯅ, "ꯏꯃꯥ, ꯀꯔꯤ ꯊꯕꯛ ꯂꯩꯔꯤꯕꯒꯦ? ꯅꯆꯥ ꯇꯧꯖꯔꯨꯈꯤꯒꯦ" ꯑꯁꯤ ꯍꯥꯏꯗꯨꯅ ꯌꯥꯝꯅ ꯏꯪ ꯇꯞꯅ ꯈꯨꯝꯃꯛꯏ꯫ ꯕꯤꯅꯥꯅ, "ꯁꯦ ꯁꯤꯗ ꯂꯩꯔꯤꯁꯦ ꯐꯤꯁꯤꯡꯁꯦ ꯁꯨꯗꯣꯛꯂꯨꯁꯣ ꯌꯥꯝ ꯊꯨꯅ, ꯑꯗꯨꯒ ꯂꯣꯏꯔꯒ ꯆꯥꯛ ꯊꯣꯡꯕ ꯀꯥꯎꯒꯅꯤ"
ꯆꯥꯛꯇꯣ ꯑꯃꯨꯛ ꯊꯣꯡꯒꯗꯕꯅꯤ ꯂꯥꯏꯖꯅ ꯍꯣꯏ ꯏꯃꯥ ꯑꯁꯤ ꯍꯥꯏꯔꯝꯂꯒ ꯂꯥꯏꯖ ꯃꯊꯧ ꯇꯧꯕ ꯆꯪꯈ꯭ꯔꯦ ꯕꯤꯅꯥ ꯂꯥꯏꯖꯒꯤ ꯃꯃꯥ ꯑꯇꯣꯝꯕꯤꯅꯤ ꯕꯤꯅꯥ ꯄꯩꯁꯥꯗ ꯉꯥꯎꯕꯤ ꯅꯨꯡꯁꯤ ꯍꯩꯇꯕꯤ ꯃꯁꯥꯒꯤꯗ ꯈꯟꯕꯤ ꯅꯨꯄꯤꯅꯤ ꯃꯍꯥꯛꯀ ꯈꯪꯅ ꯆꯥꯟꯅꯕ ꯅꯨꯄꯥ ꯅꯍꯥꯗꯒꯤ ꯄꯩꯁꯥ ꯌꯥꯝꯅ ꯂꯧꯊꯣꯛꯀꯟꯕꯤ ꯅꯨꯄꯤꯅꯤ ꯅꯣꯡꯃ ꯂꯥꯏꯖꯅ ꯁꯨꯃꯥꯡꯗ ꯊꯕꯛ ꯇꯧꯗꯨꯅ ꯂꯩꯔꯤꯉꯩ ꯃꯁꯛ ꯈꯪꯗꯕ ꯅꯨꯄꯥ ꯑꯅꯤ ꯆꯪꯉꯛꯏ ꯑꯗꯨꯒ ꯍꯪꯉꯛꯏ ꯕꯤꯔꯦꯟꯅ ꯌꯨꯝꯁꯦ ꯕꯤꯅꯥꯒꯤ ꯌꯨꯝ ꯅꯠꯇ꯭ꯔꯣ ꯂꯥꯏꯖꯅ ꯍꯣꯏ ꯃꯥꯅꯦ ꯑꯁꯤ ꯍꯥꯏꯗꯨꯅ ꯅꯣꯟꯊꯔꯝꯕꯗꯒꯤ ꯃꯃꯥꯏ ꯑꯗꯨ ꯍꯥꯏꯒꯠꯇꯨꯅ ꯕꯤꯔꯦꯜ ꯍꯣꯏꯔꯣꯝꯗ ꯌꯦꯡꯉꯛꯏ ꯕꯤꯔꯦꯟꯗꯤ ꯂꯥꯏꯖꯕꯨ ꯎꯔꯨꯕꯗꯒꯤ ꯃꯌꯥ ꯀꯥꯗꯨꯅ ꯌꯦꯡꯂꯒ ꯑꯗꯨꯃꯛ ꯂꯩꯊꯣꯛꯈ꯭ꯔꯦ ꯂꯥꯏꯖꯅ ꯀꯔꯤ ꯇꯥꯛꯄꯤꯒꯗꯕ ꯕꯤꯔꯦꯟ ꯈꯨꯝꯗꯦ ꯋꯥꯈꯜ ꯑꯃꯗ ꯇꯥꯎꯗꯨꯅ ꯂꯩꯔꯦ ꯃꯃꯥꯟꯅꯕꯅ ꯏꯇꯥꯎ ꯏꯇꯥꯎ ꯍꯥꯏꯗꯨꯅ ꯃꯁꯥ ꯄꯥꯏꯗꯨꯅ ꯅꯣꯝꯃꯛꯏ ꯕꯤꯔꯦꯟ ꯉꯥꯏꯍꯥꯛ ꯒ꯭ꯌꯥꯟ ꯃꯥꯡꯂꯨꯔꯦ ꯒ꯭ꯌꯥꯟ ꯈꯪꯂꯥꯛ ꯂꯥꯛꯇꯨꯅ ꯍꯥꯏꯔꯝꯃꯤ ꯕꯤꯔꯦꯟꯅ ꯏꯅꯦ ꯕꯤꯅꯥ ꯂꯩꯔꯗꯤ ꯑꯃꯨꯛꯇ ꯀꯧꯊꯣꯛꯄꯤꯔꯛꯄ ꯌꯥꯒꯗ꯭ꯔꯥ ꯍꯥꯏꯔꯤꯉꯩ ꯑꯁꯤꯗ ꯕꯤꯅꯥ ꯑꯗꯨ ꯏꯃꯨꯡꯗꯒꯤ ꯊꯣꯛꯂꯛꯏ ꯕꯤꯅꯥꯅ ꯏꯕꯨꯡꯉꯣ ꯕꯤꯔꯦꯟ ꯌꯥꯝ ꯊꯥꯖꯗꯦ ꯂꯥꯛꯑꯣ ꯂꯥꯛꯑꯣ ꯆꯪꯂꯛꯑꯣ ꯑꯁꯤ ꯍꯥꯏꯗꯨꯅ ꯀꯧꯁꯤꯜꯂꯝꯃꯤ ꯑꯗꯨꯒ ꯂꯥꯏꯖꯗ ꯌꯥꯝꯅ ꯇꯞꯅ ꯇꯧꯁꯤꯟꯅꯗꯨꯅ ꯍꯥꯏꯔꯝꯃꯤ ꯕꯤꯅꯥꯅ ꯏꯕꯦꯝꯃ ꯂꯥꯏꯖ ꯅꯄꯨꯡ ꯍꯣꯏ ꯂꯥꯛꯏꯁꯦ ꯆꯥ ꯂꯣꯜꯂꯨꯆꯣ ꯆꯠꯂꯣ ꯂꯥꯏꯖꯅ ꯍꯣꯏ ꯏꯃꯥ ꯍꯥꯏꯔꯒ ꯆꯪꯈꯤꯔꯝꯃꯤ ꯑꯃꯔꯣꯝꯗ ꯕꯤꯔꯦꯟꯗꯤ ꯅꯨꯄꯤ ꯈꯔ ꯍꯦꯛ ꯐꯖꯕ ꯎꯕ ꯌꯥꯗꯕ ꯌꯥꯝꯅ ꯆꯣꯞꯄ ꯂꯝꯆꯠ ꯐꯖꯗꯕ ꯄꯩꯁꯥꯗ ꯌꯥꯝꯅ ꯄꯥꯏꯕ ꯅꯨꯄꯤꯕꯨ ꯀꯩꯁꯨ ꯂꯩꯇꯅ ꯈꯟꯕ ꯅꯨꯄꯥ ꯑꯃꯅꯤ ꯕꯤꯔꯦꯟꯅ ꯏꯅꯦ ꯍꯧꯖꯤꯛꯀꯤꯗꯨꯕꯨ ꯀꯅꯥꯅꯣ ꯕꯤꯅꯥꯅ ꯏꯆꯥꯅꯨꯄꯤꯅꯦ ꯑꯩꯒꯤ ꯏꯆꯦ ꯑꯍꯜꯅ ꯊꯝꯕꯤꯔꯝꯕ ꯀꯩꯗꯧꯔꯒꯦ ꯕꯤꯔꯦꯟꯅ ꯀꯩꯁꯨ ꯇꯧꯗꯦꯗ ꯁꯨꯝ ꯍꯪꯕꯅꯤ ꯕꯤꯅꯥꯅ ꯏꯕꯨꯡꯉꯣꯁꯦ ꯋꯥꯈꯜ ꯑꯃ ꯈꯟꯕ ꯃꯥꯜꯂꯤꯗ ꯕꯤꯔꯦꯟꯅ ꯏꯀꯥꯏꯔꯗꯨꯅ ꯅꯠꯇꯦꯗ ꯁꯨꯝ ꯍꯣꯏ ꯍꯥꯏꯗꯨꯅ ꯇꯠ ꯇꯠ ꯇꯧꯗꯨꯅ ꯍꯥꯏꯔꯝꯃꯤ ꯑꯁꯤ ꯍꯥꯏꯔꯛꯄ ꯑꯁꯤꯗ ꯕꯤꯅꯥꯗꯤ ꯐꯠꯇꯕ ꯋꯥꯈꯜ ꯀꯌꯥ ꯑꯃ ꯁꯥꯒꯠꯈ꯭ꯔꯦ ꯃꯇꯝꯅ ꯑꯁꯨꯝ ꯍꯧꯈꯤꯕꯅ ꯅꯨꯃꯤꯠ ꯑꯗꯨꯒꯤ ꯅꯨꯃꯤꯗꯥꯡ ꯌꯧꯔꯛꯂꯝꯃꯤ ꯕꯤꯅꯥꯅ ꯂꯥꯏꯖꯗ ꯍꯥꯏꯔꯛꯏ ꯕꯤꯅꯥꯅ ꯏꯕꯦꯝꯃ ꯂꯥꯏꯖ ꯆꯥꯛꯇꯣ ꯈꯔ ꯉꯟꯅ ꯊꯣꯡꯗꯣꯛꯎ ꯑꯗꯨꯒ ꯑꯩꯗꯤ ꯊꯕꯛ ꯑꯃꯇ ꯆꯠꯂꯨꯈꯤꯒꯦ ꯀꯨꯏꯔꯣꯏ ꯊꯨꯅ ꯍꯜꯂꯛꯀꯅꯤ ꯕꯣꯏꯅꯥꯎꯁꯨ ꯄꯨꯕꯤꯈꯤꯒꯦ ꯅꯨꯃꯤꯗꯥꯡꯗ ꯏꯇꯣꯝꯇ ꯂꯝꯕꯤꯗ ꯆꯠꯄꯁꯨ ꯇꯜꯂꯦ ꯅꯪꯅ ꯌꯨꯝꯗ ꯂꯩꯍꯧꯒꯗꯕꯅꯤ ꯂꯥꯏꯖꯅ ꯀꯩꯁꯨ ꯊꯣꯏꯗꯣꯛꯄ ꯈꯜꯂꯨꯕ ꯇꯧꯗꯅ ꯈꯨꯝꯃꯛꯏ ꯍꯣꯏ ꯏꯃꯥ ꯆꯠꯄꯤꯔꯨꯔꯣ ꯊꯨꯅ ꯍꯟꯕꯤꯔꯛꯎ ꯍꯥꯏꯔꯝꯃꯤ ꯕꯤꯅꯥꯅ ꯍꯣꯏ ꯍꯣꯏ ꯕꯣꯏꯅꯥꯎ ꯂꯥꯛꯑꯣ ꯆꯠꯂꯁꯤ ꯕꯣꯏꯅꯥꯎꯅ ꯇꯜꯂꯤ ꯑꯩꯗꯤ ꯏꯆꯦꯒ ꯂꯩꯍꯧꯒꯦ ꯕꯤꯅꯥꯅ ꯍꯦꯛ ꯌꯥꯗꯦ ꯂꯥꯛꯑꯣ ꯆꯠꯁꯤ ꯑꯁꯤ ꯍꯥꯏꯗꯨꯅ ꯀꯟꯅ ꯍꯥꯏꯔꯛꯏ ꯂꯥꯏꯖꯅ ꯏꯕꯨꯡꯉꯣ ꯆꯠꯂꯨꯔꯣꯆꯣ ꯏꯃꯥ ꯃꯊꯟꯇ ꯆꯠꯄ ꯇꯜꯂꯤ ꯍꯥꯏꯌꯦ ꯀꯨꯏꯔꯣꯏ ꯆꯠꯂꯣ ꯆꯠꯂꯣ ꯃꯆꯦꯒꯤ ꯋꯥꯍꯩꯗꯨ ꯇꯥꯕꯗ ꯕꯣꯏꯅꯥꯎ ꯌꯥꯅꯤꯡꯗ꯭ꯔꯕꯁꯨ ꯎꯄꯥꯏ ꯂꯩꯇꯗꯨꯅ ꯆꯠꯄ ꯇꯥꯈꯤ ꯇꯁꯦꯡꯕꯗꯤ ꯃꯍꯥꯛ ꯆꯠꯅꯤꯡꯗꯕꯅꯤ ꯃꯆꯦꯒꯤ ꯈꯟꯕꯗ ꯑꯁꯨꯝꯅ ꯕꯤꯅꯥ ꯑꯃꯗꯤ ꯕꯣꯏꯅꯥꯎ ꯆꯠꯈ꯭ꯔꯦ ꯂꯥꯏꯖꯁꯨ ꯆꯥꯛ ꯊꯣꯡꯅꯕ ꯃꯩ ꯊꯥꯒꯠꯈ꯭ꯔꯦ ꯆꯥꯛ ꯊꯣꯡꯕ ꯇꯪꯈꯥꯏ ꯆꯜꯂꯛꯄꯗ ꯐꯠꯇ꯭ꯔꯕ ꯃꯤꯐꯠꯇ ꯕꯤꯔꯦꯟ ꯑꯃꯗꯤ ꯇꯣꯝꯕ ꯑꯗꯨꯒ ꯑꯇꯩ ꯃꯃꯥꯟꯅꯕ ꯈꯔꯒ ꯂꯣꯏꯅꯅ ꯂꯥꯏꯖꯒꯤ ꯌꯨꯝꯗ ꯌꯧꯔꯛꯏ ꯃꯈꯣꯏ ꯈꯔꯅ ꯃꯄꯥꯜꯗ ꯂꯩꯍꯧꯏ ꯈꯔ ꯑꯃꯅ ꯏꯃꯨꯡꯗ ꯆꯪꯂꯛꯇꯨꯅ ꯂꯥꯏꯖꯒꯤ ꯃꯥꯡꯗ ꯂꯦꯞꯂꯔꯦ ꯃꯇꯧꯗꯨ ꯎꯕꯗ ꯂꯥꯏꯖꯗꯤ ꯍꯨꯃꯥꯡ ꯑꯅꯞꯄꯤ ꯀꯥꯡꯂꯦ ꯑꯗꯨꯒ ꯇꯅꯤꯛꯄ ꯈꯣꯟꯖꯦꯜꯒ ꯂꯣꯏꯅꯅ ꯂꯥꯏꯖꯅ ꯍꯥꯏꯔꯛꯏ ꯀꯀꯥ ꯀꯔꯤꯒꯤ ꯃꯐꯝ ꯑꯁꯤꯗ ꯅꯈꯣꯏ ꯂꯥꯛꯂꯤꯕꯁꯦ ꯑꯁꯤ ꯍꯥꯏꯗꯨꯅ ꯀꯣꯏꯌꯦꯡ ꯌꯦꯡꯉꯤ ꯕꯤꯔꯦꯟꯅ ꯍꯧꯖꯤꯛꯇꯤ ꯅꯪ ꯑꯩꯒꯤ ꯈꯨꯠꯇꯒꯤ ꯀꯅꯥꯅ ꯀꯟꯕꯤꯒꯅꯤ ꯑꯁꯤ ꯍꯥꯏꯗꯨꯅ ꯈꯥꯛꯅ ꯅꯣꯛꯏ ꯍꯟꯗꯛꯇꯤ ꯎꯄꯥꯏ ꯂꯩꯔꯣꯏ ꯈꯟꯗꯨꯅ ꯂꯥꯏꯖ ꯆꯦꯟꯅꯕ ꯍꯣꯠꯅꯔꯛꯏ ꯑꯗꯨꯕꯨ ꯎꯄꯥꯏ ꯂꯩꯈꯤꯗꯦ ꯃꯈꯣꯏꯒꯤ ꯃꯤꯅ ꯌꯥꯝꯈꯤꯕꯅ ꯅꯥꯟꯊꯣꯛꯄ ꯉꯝꯂꯝꯗꯦ ꯈꯨꯗꯛꯇ ꯃꯈꯣꯏꯒꯤ ꯃꯤꯁꯤꯡ ꯑꯗꯨ ꯆꯪꯁꯤꯜꯂꯛꯇꯨꯅ ꯂꯥꯏꯖ ꯃꯆꯤꯟ ꯃꯦꯟꯈ꯭ꯔꯦ ꯈꯣꯡ ꯈꯨꯠ ꯑꯗꯨ ꯄꯨꯟꯁꯤꯟꯈ꯭ꯔꯦ ꯑꯗꯨꯒ ꯊꯨꯅ ꯌꯥꯡꯅ ꯃꯈꯣꯏ ꯒꯥꯔꯤꯗ ꯍꯥꯞꯇꯨꯅ ꯊꯧꯗꯣꯛꯈ꯭ꯔꯦ ꯊꯣꯛꯂꯤꯕ ꯊꯧꯗꯣꯛ ꯑꯗꯨ ꯅꯨꯃꯤꯗꯥꯡ ꯑꯣꯏꯕꯅ ꯀꯅꯥꯅꯁꯨ ꯈꯪꯍꯧꯗ꯭ꯔꯦ ꯎꯍꯧꯗ꯭ꯔꯦ ꯃꯈꯣꯏꯒꯤ ꯒꯥꯔꯤ ꯑꯗꯨ ꯀꯟꯅ ꯊꯧꯔꯛꯄꯅ ꯁꯨꯛꯂꯕ ꯎꯃꯪ ꯑꯃꯒꯤ
maya yausilaklammi umang aduda makhoigi gari sing adu khami aduga laijabu makhoigi gari adudagi lauthorei umang adugi mayai oirapna horiba ujau amada punchinduna thamlammi laijadi karisu tawba ngamlamde mitki pi adu sinthaba natana birengi mising adu laptakna round oina lepa phamba tawduna lairi birenna laijigi manakta changsilai aduga hairei birenna aina phajana haibada yaramlabadi si thokadra haujikti aigi apamba ningba thunglagani lai laklabasu thengma ngamlaroi asi haiduna hauna noi laijati makhong makhut machin punchingkibana wahi ama phauba haijaba ngamlamde birenna makhong makhut puliba adu laukthoklammi aduga sarap tamnaba honarai laijiki mafi marol loinamak segai birami phubasu phajana phubirami nauraba mamai aduda kallaba chauraba khupak aduna hanjin thajilami aduga birena sarap tamba yaba tamlaba matung thokre laijati lengba phauba ngamdana taduna leimaida leire amuksu mamanaba tomba changlaktuna sarap tambire yamna thina ot naibiraba matung biren amadi tombana laijabu bletna khajik lentuna awaba kaya ama piraba matung aroiba oina makhaurida lenduna hatokpikre awaba chaina khangba yaba khanglaba matung laija khangba ngamlaktraduna mafum aduda kanasu khangdana mahaki aroiba yahip tankre boinau amadi mama mayumda halai yum hek yobaga boinau machebu kauraga koiti thirami binana khangdaba saduna nachedi kadai chakraba boinauna khangdi ima kaubusu tade imungdasu leite binana leiramni mailak chajani thirunu chak sathoksi lao asi haiduna angang adu thiemduna chak charaga tumankhre aduga masu tumba changkhre nongale boinau tumba hogatle adubu ayu adutasu masedi leiba uramde boinauna mamada hangi boinauna ima isedi binana nasedo ngarangdagi halaktri chen khrabar kaino khangde asi haiduna thina ngangba horai boinau angang macha oibana upaidi leitraduna mahakti sanaba adumak thokre ashomdana thoiba wakhal nungaiba hainakibagi matam yauraklani khanduna ngaiduna leikre nungthil yaurakle laijadi thoklakte numit tara fauba thoibasu laijabu ngaibada thoklakpa kauba leitre mahaksu mamlabanina thoraklaroi kari tawrabanu khanduna mayumda adumak changkhre numit tarani muk leiraga laijigi mapa tompok nangfaidagi mayumda halai yum hek yobaga laijabu hana kaurai tompokna ibema binana chentorai aduga mai puthorai tompoki purakpa pochai sing adu imungda thangjelle tompoksu imungda changai aduga tapna hairai tompokna angang sinti udena karai chatkraba binana boinaudi sanaba chatlamgani hairaga tuminna lei tompokna ibemadi binana bina kumfam khangde kirap tawduna tat tawduna leire aibu kari hairasige tamlasige haiduna kapsinarai tompokna binagi matawadu ubada pakhatladuna ibemadi mama ibemadi haiduna hanglai wari asi pathokjaba matamda soikhilan kiba kayarabasu mayamna ngakpigani wari asigi ahanba saruk matang sida loijakre mathangi numitta ani suba saruk yangi mafamda kudol tamjage mayam punna ngaiminasi